ꯅꯪꯕꯨ ꯀꯅꯥꯅꯣ ꯏꯕꯨꯡꯉꯣ? ꯑꯩ ꯒꯦꯠ ꯀꯥꯎꯕ ꯅꯠꯆꯗꯦꯀꯣ꯫ ꯏꯇꯩꯃꯒꯤ ꯒꯦꯠꯁꯤ ꯂꯣꯟꯅ ꯃꯥꯜꯂꯦꯅ ꯑꯩꯅ ꯈꯨꯠꯁꯤ ꯈꯤꯇꯪ ꯀꯟꯅ ꯅꯝꯕꯗꯨꯗ ꯄꯨꯂꯞ ꯆꯪꯈꯤꯕꯅꯤ꯫ ꯅꯪꯕꯨ ꯀꯗꯥꯏꯗꯒꯤꯅꯣ? ꯀꯅꯥꯅꯣ ꯅꯪꯕꯨ ꯏꯕꯨꯡꯉꯣ? ꯑꯣ, ꯏꯇꯩꯃ, ꯑꯩ ꯀꯥꯀꯨ꯫ ꯀꯩꯔꯥꯛꯄꯝ ꯀꯥꯀꯨ꯫ ꯑꯩ ꯊꯣꯏꯗ ꯀꯔꯤꯒꯨꯝꯕ ꯑꯝꯇ ꯍꯥꯏꯖꯒꯦꯗꯅ ꯑꯩ ꯁꯨꯝ ꯂꯥꯛꯆꯔꯝꯕꯅꯦ, ꯏꯇꯩꯃ꯫ ꯑꯩꯈꯣꯏ ꯊꯣꯏꯗꯗꯤ ꯀꯔꯤ ꯍꯥꯏꯒꯦ ꯍꯥꯏꯕ? ꯏꯇꯩꯃ꯫ ꯅꯠꯇꯦ, ꯀꯔꯤ ꯋꯥꯔꯤ ꯂꯩꯒꯦꯕ? ꯅꯪꯅ ꯍꯥꯏꯒꯦ ꯍꯥꯏꯁꯤ ꯌꯥꯝꯅ ꯂꯨꯕ ꯋꯥꯔꯤ ꯑꯃꯗ ꯂꯩꯕ, 15 ꯃꯤꯅꯤꯠꯇꯤ ꯄꯨꯔꯥ ꯍꯦꯟꯗꯣꯛꯈ꯭ꯔꯕ꯫ ꯅꯁꯥ ꯅꯨꯡꯉꯥꯏꯇꯦ ꯍꯥꯏꯔꯒ꯫ ꯌꯥꯅꯤ, ꯏꯇꯩꯃ꯫ ꯍꯥ? ꯅꯁꯥ ꯅꯨꯡꯉꯥꯏꯇꯦ ꯍꯥꯏꯔꯒ꯫ ꯌꯦꯡꯉꯨ ꯇꯨ ꯃꯁꯤ꯫ ꯑꯁ, ꯅꯃꯥ, ꯂꯥꯛꯑꯣ꯫ ꯑꯩ ꯃꯁꯤ ꯅꯨꯄꯥꯁꯦ ꯌꯥꯝ ꯍꯩꯅꯗꯦꯕ꯫ ꯏꯕꯨꯡꯉꯣ, ꯑꯩꯈꯣꯏ ꯆꯪꯉꯒꯦꯀꯣ꯫ ꯉꯥꯏꯈꯣ꯫ ꯀꯅꯥꯝꯇ ꯆꯪꯈꯤꯕ ꯌꯥꯔꯣꯏ꯫ ꯀꯥꯀꯨ ꯑꯩꯒꯤ ꯋꯥꯍꯪꯒꯤ ꯄꯥꯎꯈꯨꯝ ꯐꯪꯗ꯭ꯔꯤ꯫ ꯅꯣꯏ ꯃꯐꯝꯁꯤꯗꯤ ꯀꯅꯥꯝ ꯆꯪꯈꯤꯕ ꯌꯥꯔꯣꯏꯀꯣ꯫ ꯏꯕꯨꯡꯉꯣ, ꯃꯇꯝꯁꯦ ꯌꯥꯝ ꯊꯦꯡꯉꯦ ꯀꯣ, ꯅꯪꯁꯨ ꯁꯠꯂꯣ꯫ ꯅꯪꯅ ꯇꯧꯔꯤꯕ ꯃꯑꯣꯡꯁꯦ ꯂꯩꯀꯥꯏ ꯃꯤꯁꯤꯡꯅ ꯎꯔꯒꯅꯦ ꯐꯖꯗꯦ꯫ ꯑꯩꯈꯣꯏ ꯆꯪꯉꯒꯦꯀꯣ꯫ ꯏꯇꯩꯃ, ꯆꯪꯈꯤꯕ ꯌꯥꯔꯣꯏ꯫ ꯅꯣꯏꯅ ꯑꯃꯨꯛ ꯄ꯭ꯔꯞ ꯄ꯭ꯔꯞ ꯑꯃꯨꯛ ꯆꯪꯈ꯭ꯔꯅꯤ꯫ ꯒꯦꯠꯁꯤꯗ ꯑꯩꯅ ꯑꯃꯨꯛ ꯊꯥꯡ ꯊꯣꯡ ꯇꯧꯔꯛꯑꯅꯤ꯫ ꯅꯣꯏ ꯑꯃꯨꯛ ꯆꯦꯟꯊꯣꯔꯛꯑꯅꯤ, ꯂꯩꯀꯥꯏ ꯃꯌꯥꯝ ꯑꯃꯨꯛ ꯌꯥꯎꯔꯛꯑꯅꯤ꯫ ꯑꯗꯨ ꯐꯖꯔꯤꯕꯅꯦ, ꯏꯇꯩꯃ꯫ ꯇꯥ ꯀꯥꯀꯨ꯫ ꯍꯥꯎ꯫ ꯅꯪꯅ ꯇꯧꯅꯤꯡꯕ ꯇꯧꯔꯣ꯫ ꯏꯅꯝꯃ, ꯆꯪꯉꯁꯤ ꯂꯥꯛꯑꯣ꯫ ꯆꯪꯕ ꯌꯥꯔꯣꯏꯅꯦ, ꯆꯪꯕ ꯌꯥꯔꯣꯏ꯫ ꯏꯕꯨꯡꯉꯣ꯫ ꯅꯣꯏ ꯑꯩ ꯁꯥꯎꯔꯗꯤ ꯑꯐꯕ ꯑꯣꯏꯔꯣꯏꯀꯣ꯫ ꯅꯠꯇꯦ꯫ ꯅꯪꯅ ꯄꯥꯝꯃꯤꯕꯁꯦ ꯀꯩꯅꯣ ꯑꯝꯇ ꯍꯥꯏꯔꯣ ꯏꯕꯨꯡꯉꯣ꯫ ꯏꯇꯩꯃ꯫ ꯀꯩꯅꯣ ꯏꯕꯨꯡꯉꯣ? ꯑꯗꯨꯒꯤ ꯋꯥꯍꯪꯗꯨꯅꯦ ꯑꯩꯉꯣꯟꯗ ꯍꯪꯕꯤꯔꯛꯑꯣꯅ ꯑꯩꯅ ꯍꯥꯏꯖꯔꯤꯁꯦ꯫ ꯏꯇꯩꯃ, ꯑꯩ ꯍꯥꯏꯖꯒꯦꯀꯣ꯫ ꯊꯣꯏꯁꯦ ꯑꯍꯥꯟꯕ ꯑꯩꯅ ꯎꯔꯨ ꯃꯤꯀꯨꯞꯇꯨꯗꯒꯤꯅꯦ, ꯃꯥꯁꯦ ꯑꯩꯅ ꯊꯃꯣꯏ ꯁꯦꯡꯅ ꯅꯨꯡꯁꯤꯖꯔꯨꯔꯕ, ꯃꯥꯁꯦ ꯑꯩꯒꯤ ꯑꯣꯏꯖꯅꯤꯡꯉꯕ꯫ ꯑꯗꯣ ꯃꯥꯅꯅꯦ ꯌꯦꯁ ꯍꯥꯏꯕ ꯋꯥꯍꯩꯁꯦ ꯁꯨꯡꯍꯥꯏ ꯍꯥꯏꯌꯨ ꯌꯥꯗꯕ꯫ ꯑꯗꯨꯒꯤꯅꯦ ꯏꯇꯩꯃ꯫ ꯏꯕꯨꯡꯉꯣ, ꯉꯥꯡꯕ ꯌꯥꯕ ꯉꯥꯡꯉꯦꯀꯣ꯫ ꯌꯥꯔꯦ, ꯆꯠꯂꯣ ꯌꯥꯔꯦ, ꯍꯧꯖꯤꯛꯇꯤ ꯆꯠꯈ꯭ꯔꯣ ꯌꯥꯔꯦ, ꯏꯕꯨꯡꯉꯣ꯫ ꯌꯥꯔꯣꯏ, ꯃꯤ ꯆꯪꯕ꯫ ꯏꯇꯩꯃ, ꯅꯣꯏ ꯁꯥꯎꯔꯗꯤ ꯌꯥꯗꯦ, ꯆꯠꯂꯣꯀꯣ꯫ ꯑꯦꯍꯦ, ꯅꯪꯗꯤ ꯑꯩꯒꯤ ꯋꯥꯍꯪꯒꯤ ꯄꯥꯎꯈꯨꯝ ꯄꯤꯔꯛꯑꯣꯗꯅ꯫ ꯑꯩ ꯁꯥꯎꯔꯗꯤ ꯑꯐꯕ ꯀꯩꯝ ꯑꯣꯏꯔꯣꯏꯀꯣ꯫ ꯏꯇꯩꯃ, ꯀꯩꯗꯧꯅꯕ ꯌꯥꯎꯔꯦ? ꯑꯃꯦꯟ꯫ ꯀꯩꯅꯣ? ꯁꯣꯝ ꯁꯥꯎꯔ ꯀꯩꯗꯧꯒꯦ ꯍꯥꯏꯕꯅꯣ? ꯑꯦ, ꯅꯪꯗꯤ ꯀꯅꯥꯅꯣ? ꯑꯩ ꯀꯅꯥꯝꯇ ꯅꯠꯇꯦ꯫ ꯅꯪ ꯀꯅꯥꯅꯣ? ꯑꯣ꯫ ꯍꯣꯏ, ꯑꯩ ꯀꯅꯥꯅꯣ ꯈꯪꯗ꯭ꯔꯗꯤ ꯋꯥꯗꯣ ꯉꯥꯡꯉꯅꯨꯅꯦꯍꯦ, ꯑꯣꯖꯥ꯫ ꯌꯥꯔꯦ꯫ ꯏꯇꯩꯃ, ꯊꯣꯏ ꯄꯨꯁꯜꯂ ꯆꯪꯕꯤꯔꯣ꯫ ꯊꯣꯏ ꯆꯪꯉꯨ꯫ ꯀꯔꯤ? ꯆꯪꯁꯤ ꯂꯥꯛꯁꯤ꯫ ꯅꯪ ꯆꯪꯒꯦ ꯍꯥꯏꯔꯣ? ꯀꯣ? ꯀꯩꯅꯣ ꯏꯕꯨꯡꯉꯣ ꯅꯪ ꯑꯩꯒꯤ ꯋꯥꯍꯪꯒꯤ ꯄꯥꯎꯈꯨꯝ ꯏꯇꯩꯃꯒ ꯊꯣꯏꯒꯅ ꯐꯖꯅ ꯄꯤꯔꯝꯃꯒ ꯅꯣꯏ ꯆꯪꯈꯤꯕꯗꯤ ꯌꯥꯅꯤ꯫ ꯀꯅꯥꯝ ꯆꯪꯕ ꯌꯥꯔꯣꯏꯀꯣ꯫ ꯑꯣ, ꯌꯥꯔꯦ, ꯌꯥꯔꯦ꯫ ꯏꯇꯩꯃꯒ ꯊꯣꯏꯒ ꯉꯥꯛꯇꯪ ꯂꯩꯕꯤꯔꯣ꯫ ꯃꯈꯥ ꯀꯨꯝꯍꯩ ꯌꯦꯡꯕꯤꯔꯣꯀꯣ꯫ ꯀꯔꯤ ꯀꯨꯝꯍꯩ ꯌꯦꯡꯁꯦꯕ, ꯍꯥ? ꯉꯁꯤꯗꯤ ꯂꯤꯂꯥꯁꯤ ꯐꯝꯃꯒ ꯅꯨꯡꯉꯥꯏꯅ ꯌꯦꯡꯊꯣꯛꯀꯦ꯫ ꯀꯔꯤꯑꯕ? ꯑꯩ, ꯏꯕꯨꯡꯉꯣ, ꯅꯪ ꯀꯥꯏꯗꯩꯅꯣ? ꯑꯩ ꯀꯥꯏꯗꯩꯅꯣꯕ? ꯅꯃꯤꯡ ꯀꯔꯤ ꯀꯧꯏ? ꯑꯣ, ꯑꯩꯒꯤ ꯃꯤꯡꯂꯥ? ꯍꯣꯏꯅꯦ꯫ ꯑꯁ, ꯑꯩ ꯈꯪꯗꯕꯁꯦ ꯅꯪ ꯅꯄꯨꯟꯁꯤꯗ ꯃꯤꯅꯥꯏ ꯑꯣꯏꯔ ꯑꯗꯨꯝ ꯇꯣꯛꯑꯣꯅꯦ꯫ ꯍꯣꯏ꯫ ꯑꯩꯒꯤ ꯃꯤꯡ꯫ ꯍꯥꯏꯌꯣ, ꯍꯥꯏꯌꯣ꯫ ꯀꯥꯀꯨ꯫ ꯀꯥꯀꯨ꯫ ꯀꯩꯔꯥꯛꯄꯝ ꯀꯥꯀꯨ꯫ ꯍꯧꯖꯤꯛ ꯍꯧꯖꯤꯛ ꯄꯥꯜꯂꯤꯕ ꯂꯩꯉꯥꯛ ꯑꯁꯤꯒꯤ ꯌꯨꯠ ꯋꯨꯟꯒꯤ ꯄ꯭ꯔꯁꯤꯗꯦꯟꯠ ꯀꯥꯀꯨ꯫ ꯑꯣ꯫ ꯒ꯭ꯌꯥꯟ ꯇꯥꯏꯀꯣ? ꯂꯩꯐꯝꯗꯤ? ꯑꯩꯒꯤ ꯂꯩꯐꯝꯂꯥ? ꯍꯣꯏꯅꯦ꯫ ꯁꯪꯉꯨ ꯃꯈꯣꯡꯗ ꯆꯠꯂꯣ꯫ ꯑꯗꯨꯒ ꯑꯣꯚꯔꯕ꯭ꯔꯤꯖ ꯃꯈꯣꯡꯗ ꯂꯩꯔꯝꯕ ꯅꯨꯄꯥ ꯑꯃꯗ ꯀꯥꯀꯨꯒꯤ ꯌꯨꯝ ꯀꯔꯥꯏꯗꯅꯣ ꯑꯗꯨꯝ ꯍꯪꯉꯣ꯫ ꯑꯗꯨꯝ ꯇꯥꯛꯆꯔꯛꯑꯅꯤ꯫ ꯑꯣ, ꯕꯖꯥꯔ ꯆꯧꯀꯤꯗꯥꯔ ꯑꯣꯏꯔꯦ꯫ ꯀꯔꯤꯕ? ꯍꯥ, ꯀꯩꯗꯧꯕ, ꯀꯩꯗꯧꯕ, ꯀꯩꯗꯧꯕ? ꯍꯥ? ꯌꯥꯔꯦ, ꯌꯥꯔꯦ꯫ ꯑꯦ, ꯁꯤ ꯍꯥꯏꯒꯦ ꯇꯧ꯫ ꯑꯩꯒꯤ ꯃꯤꯡ ꯅꯪꯅ ꯍꯪꯕ ꯃꯇꯝꯗꯅꯦ, ꯀꯅꯥꯒꯨꯝꯕ ꯃꯤꯁꯛꯇꯨꯅ ꯈꯪꯉꯤ ꯈꯣꯠꯇꯦꯅ ꯍꯥꯏꯔꯛꯑꯕ? ꯍꯥꯏꯌꯣ, ꯍꯥꯏꯌꯣ꯫ ꯃꯃꯥꯏꯗꯨꯗ ꯑꯃꯨꯛ ꯀꯤꯟꯗꯨꯅ ꯖꯣꯞ ꯖꯣꯞ ꯊꯤꯖꯤꯜꯂꯨ꯫ ꯍꯣꯏ꯫ ꯃꯗꯣ ꯇꯥꯛꯂꯛꯇꯕꯒꯤ ꯃꯔꯥꯜꯅꯤ꯫ ꯇꯥ ꯀꯥꯀꯨ, ꯅꯪꯒꯤꯁꯤ ꯌꯨꯝꯗ ꯏꯕꯨꯡ ꯏꯄ꯭ꯋꯥ ꯀꯅꯥꯁꯨ ꯂꯩꯇꯦꯅ ꯑꯩꯈꯣꯏꯕꯨ ꯊꯑꯣꯏ ꯎꯁꯤꯠꯇ꯭ꯔꯤꯕ꯭ꯔꯥ? ꯍꯥ? ꯑꯩꯈꯣꯏ ꯇꯥꯆꯧ ꯍꯣꯏ ꯊꯕꯛ ꯆꯠꯊꯣꯛꯈꯤꯗꯅ ꯅꯪꯒꯤꯁꯦ ꯑꯩꯈꯣꯏꯕꯨ ꯎꯁꯤꯠꯇ꯭ꯔꯤꯕ꯭ꯔꯥꯕ? ꯁꯤ ꯀꯅꯥꯅ ꯊꯣꯛꯍꯟꯒꯦ? ꯍꯥ? ꯁꯤꯒꯤ ꯊꯧꯗꯣꯛꯁꯤ ꯀꯅꯥꯅ ꯊꯣꯛꯍꯟꯒꯦ? ꯈꯠꯅꯕꯁꯤ ꯀꯅꯥꯅ ꯍꯧꯒꯦꯅꯦ, ꯍꯥ? ꯌꯥꯔꯦ, ꯌꯥꯔꯦ, ꯏꯇꯩꯃ꯫ ꯆꯦ ꯊꯣꯏ, ꯌꯥꯔꯦ, ꯆꯪꯉꯣ꯫ ꯏꯕꯦꯝꯃ, ꯁꯨꯝ꯫ ꯌꯥꯔꯦ, ꯆꯪꯉꯣ, ꯌꯥꯔꯦ꯫ ꯑꯦ, ꯀꯩꯅꯣ ꯅꯪꯅ ꯑꯗꯨꯝ ꯆꯪꯍꯟꯅꯔꯤꯗꯤ? ꯍꯥ? ꯅꯪ ꯌꯥꯝ ꯐꯥꯎꯕ꯭ꯔꯣ? ꯑꯦ, ꯅꯪ ꯊꯣꯛ ꯊꯥꯛ ꯇꯧꯔꯨꯔꯥ? ꯑꯦ, ꯏꯕꯨꯡꯉꯣ, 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 ꯇꯧꯅꯨ, ꯇꯧꯅꯨ, ꯇꯧꯅꯨ꯫ ꯍꯥ?